याइफ्रे मयाम आई परिंग पुथोक्चब थांग जमदि नुमाजिंग खुदिंगी मणिपुर की पुया नैनबा मसिदा आइदा सोइखि लांखिबा पाबदा यावबा तारसु मयाम ngaक्पिगनी अखोइ मणिपुरदा मतो करमना अवाबा तारखिबनो हाइबसि मयाम खागे भातक्तगी आई परिंग नाइना पुथोक्चबा अदो आई परिंग नाइना आई दु मयाम पा ताक्सरके मयाम तामिनसि पेज नंबर 19 लांगों लांगदाई लंबुंग हाइबा असिदगी आई खगेमबगी हातो थोकिबा सिंग अदो आई मयाम पारगा ताक्सरके मयाम तामिनसि मयाम निंगथौ खगेमबा सना हातदा तोरपो वाबु हाइगे लैंगथौ खगेमबना अपुई मसा सलाम सना खैतेम तेलबा युनाम तोंबा कोनोक कोंग्रा गुरु मंगा मक्ता सिदये नादियन मपो खमु पिनबियो हाइना नीरबदा हाइबदी अखोइगी लैंगथौ खगेमबा अखोइगी मागी हाक्तक्ता मणिपुरदा मैसौ मंगा खक्लेरमी हाइबा मैसौ मंगा सिंग असिदा लैंगथौ खगेमबना करिगोम पोसामनी नीरि पोसादु करिनो हाइबदु म्याम तामिनसि सिदये नादियन मपो खमु पियु हाइना गुरु मंगादा निजरबदा गुरु मंगा मंगना हाई मसीदी हाईदा तहोइदा वाव पियु हाइरबदी अरेप सरी नमुनुक्सि हाइना गुरु मंगा मका खगेमबगा सरी सोनरे हाइबदी ngसाइगी सिबा ngamdaba नाबा ngamdaba अदुगुमलबा मपो खंगबबु गुरु मंगा मक्ता पियु हाइबा तारगदी खगेम निंगथौ अमदी गुरु मंगा मक असे वासकनसि हाइना हाइनरेको म्यामको गुरु मंगा मंगना सिदये नादियन मपो खंगना लैंगथौ खगेमबदा ताकपिरे हाइबदी गुरु मंगा मंगना खगेमबगी वादु ताबदगी मागी वादु याबदगी गुरु मंगाना पिबिरे गुरु मंगा मंगना सिदयेन नादियेन मपो खंगना निंगथौ खगेमबदा ताकपिरेको गुरु मंगा मंगना हाये अखोइ मंगा मंगना हाई दब तहोइदा वासिबु खंगलबदी मपोक अहुमलक निंगथौ ओइना पोओ अहामबगी निंगथौदी नंगैगा थेंगनरे अनिसु मतमदा अदोमना अनिसु मपोकता पोरै मैते लेबा आसिबु खबै खरा साना ओलु अकोनमी मपोकता मैते लेपाकी तिंथो लाइथौ थीदुना नुंगाइनबा थोरमबु तौ असुमना हाइना कंगलागी मेंदा वसंगनरे हाइबदी हजिके हाइरिबा अखोइगी लैवासी असि कैगोमा हाइबा तारगदी मपो अहुमलक पोक्तबा यारोय अहाम मपोक्ति खगेमबगा अजिक मैसौ इपु अखोइगी अपुइ मचा होय सलाम सना होय मोइगा थेंगनरे अनि सुबो मपोक्ता मणिपुरसि खबै खरा साना थुगायु हाइबनी अदु अहुम सो मपोक्तदी माना थुगाइगी पोर अदु अमु नौना सेमु हाइबनी मयामको असोमना हाइना कंगलागी मेंदा वासंगनरे मसिगी मतुंगदा लैंगथौ खगेमबना गुरु मंगा मकी वारम अरेपबु खंगलबदा खगेमबना मपुक नुंगदा निंगले वा असिदी निंगथौ मसा खुदिमक्ता पीखरबदी फत्रे अदुना गुरु मंगा मसी हालिगा हाइना निंगदुना को हाइबदी खगेमबा निंगथौना खल्लेबा हाइस आइंगोंदा पीरिबा लैवा असि अतोपा निंगथौसिदा पीगिब तारगदी मसी मोइसु आइगा सब मानब तारगदी आइना मोइ माइथि पीबा ngमरोय अदुना मोइदा पीद्रिङाइदा गुरु मंगा मसी हालिगा हाइना लैंगथौ खगेमबगी मपुंगदा निंगेबको असुमना अपुई मचाना नुंगौबिदा चलनख्रे सलाम सनाबु तेलकै खादा लुफनख्रे युनाम तोंबदी सिंगजमैदा लुफनख्रे खगेम तोंबदी वाइथौ यांगं इंखोदा लुफनख्रे गोनोक थेंग्रादी तुबीदा लुफनख्रे गुरु मंगाना सिरमदाइदा हाइरमी लैंगथौ नंगदी सरी वासनोबा सोरे खुसु खुलाइना यंखिनरगनिये सिरगनिये उट ओइना तुमलगनिये नंगा अखोइ मंगा मका ngangnakhiba warambu yathang lalalle हेनिंगथौ नंगदी फररोय नंग अमदी अखोइ मंगा मंगना ngangnariba wafamji soiphairoye khagem bo mapok homlak tining thoina pala o asi hairamlaga madugi matungda khagembasu khagem ningthौना aina tawribasu onare guru मंगा muksu leitre aisu nongalage haina ningladana मैम को हाइबदी गुरु मंगा मक्सी माना जगह जगह दा थुफनग्र मतुंगदा गुरु सिंगजु अखोइगी साप ओइ हाइतारेको अखोइगी मोइदा याथंगमा तौबिरमी हाइतारेको नंगदी फारोय नंगदी वासको सोइरबनि नंगदी सिरनी को सुमना हाइनाबा मतमसिदा अखोइगी खगे मनि थुजु खंगेबा ए गुरु मंगा लेत्रबनिना आई हिंगुदुना कैदोरुदुनो आइजु सिरगे हाइना निंगेको मैम को लैंगथौ खगेमबना मागी हि याइ लाइगना सिंगबा अरुबा मपोट मचै सुना युत उपुदा ngamna लिसलगा खगेम निंगथौना हाइरे गुरु मंगा मक्का खगेमबा आइगा लोइनना पुक्त्रि मखैदी अतैनदी हांगबा ngamद्रसनु हाइए हाइरमे को मैम को हाइबदी मैम ngसाइगी मचौसिनो थुखबनिना अखोइगी खगेम निंगथौना हाइबको आइगी हि याइ लाइगना सिंगबा अरुबा पोसै मैम असे आई अमदी गुरु मंगा पुक्त्रि मखैदी कनामत्र हांगबा ngamनो हाइना माना अखोइगी लाइवा तोर थममे हाइतारेको मैम को अदुगी मतुंगदा खगेमबसु नोंगा खिये मसिगी मतुंगदा खुंजावबना निंगथौ ओइ पाइखोमबसु निंगथौ ओइरे चारारोंबसु निंगथौ ओइरे निंगथौ अहुमसिदी उpu हांबा ngamखिदि हाइबदी मैम खगेमना थुक्र मतुंगदा खुंजावबना निंगथौ ओइना पालखि मतम अदुदा उpu अदु हांबा ngamखिदे
ꯑꯗꯨꯗꯒꯤ ꯄꯥꯏꯈꯣꯝꯕꯅꯁꯨ ꯅꯤꯡꯊꯧ ꯑꯣꯏꯔꯛꯏ ꯃꯗꯨꯁꯨ ꯃꯥꯅ ꯍꯥꯡꯕ ꯉꯝꯈꯤꯗꯦ ꯆꯔꯥꯏꯔꯣꯡꯕꯅ ꯅꯤꯡꯊꯧ ꯑꯣꯏꯔꯛꯏ ꯃꯗꯨꯁꯨ ꯍꯥꯡꯕ ꯉꯝꯈꯤꯗꯦꯀꯣ ꯅꯤꯡꯊꯧ ꯑꯍꯨꯝꯃꯛꯁꯤ ꯍꯥꯡꯕ ꯉꯝꯈꯤꯗꯦ ꯃꯌꯥꯝ ꯀꯣ ꯁꯤꯒꯤ ꯃꯇꯨꯡꯗ ꯂꯩꯅꯤꯡꯊꯧ ꯄꯥꯝꯃꯩꯕ ꯒꯥꯔꯤꯅꯤꯋꯥꯁꯅ ꯅꯤꯡꯊꯧ ꯑꯣꯏꯌꯦ ꯄꯥꯝꯃꯩꯕ ꯍꯟꯗꯛꯇ ꯁꯅꯥꯒꯤ ꯎꯄꯨ ꯍꯥꯡꯗꯨꯅ ꯍꯤ ꯌꯥꯏ ꯄꯨꯝꯅꯃꯛ ꯂꯧꯊꯣꯛꯂꯦ ꯍꯥꯏꯕꯗꯤ ꯃꯌꯥꯝ ꯃꯔꯤꯁꯨꯕ ꯅꯤꯡꯊꯧ ꯑꯣꯏꯔꯛꯄꯁꯤ ꯑꯩꯈꯣꯏꯒꯤ ꯒꯥꯔꯤꯅꯤꯋꯥꯁ ꯄꯥꯝꯃꯩꯕꯅ ꯅꯤꯡꯊꯧ ꯑꯣꯏꯔ ꯃꯇꯝꯗꯗꯤ ꯍꯧꯖꯤꯛꯀꯤ ꯍꯥꯏꯔꯤꯕ ꯈꯥꯒꯦꯝꯕ ꯅꯤꯡꯊꯧꯅ ꯍꯥꯞꯆꯤꯜꯂꯝꯕ ꯌꯣꯠꯀꯤ ꯎꯄꯨꯗꯨ ꯍꯥꯡꯗꯨꯅ ꯍꯤ ꯌꯥꯏ ꯄꯨꯝꯅꯃꯛ ꯂꯧꯊꯣꯛꯈ꯭ꯔꯦ ꯍꯥꯏꯕꯅꯤꯀꯣ ꯃꯌꯥꯝ ꯀꯣ ꯑꯗꯨꯒ ꯒꯨꯔꯨ ꯃꯉꯥꯃꯛꯅ ꯃꯃꯤꯡ ꯑꯃꯃꯝ ꯀꯧꯗꯨꯅ ꯄꯣꯛꯂꯔꯦ ꯉꯁꯥꯏ ꯒꯨꯔꯨ ꯃꯉꯥꯗꯨꯁꯨ ꯍꯥꯏꯅꯈꯤꯕ ꯃꯇꯨꯡ ꯏꯟꯅ ꯒꯨꯔꯨ ꯃꯉꯥꯁꯦ ꯃꯃꯤꯡ ꯑꯃꯃꯝ ꯄꯣꯛꯂꯔꯦꯕꯀꯣ ꯑꯄꯨꯏ ꯃꯆꯥ ꯍꯥꯏꯅ ꯀꯧꯔꯝꯕꯗꯨꯅ ꯂꯧꯔꯦꯝꯕꯝ ꯈꯣꯡꯅꯥꯡ ꯊꯥꯕ ꯀꯧꯅ ꯄꯣꯛꯂꯔꯦ ꯉꯁꯥꯏꯒꯤ ꯑꯄꯨꯏ ꯃꯆꯥ ꯍꯥꯏꯔꯝꯕꯗꯨ ꯂꯧꯔꯦꯝꯕꯝ ꯈꯣꯡꯅꯥꯡ ꯊꯥꯕ ꯀꯧꯅ ꯄꯣꯛꯂꯔꯦ ꯂꯩꯁꯥꯡ ꯈꯣꯡꯕꯁꯨ ꯀꯧꯕꯅꯤ ꯏꯄꯨꯒꯤ ꯃꯃꯤꯡꯁꯦꯀꯣ ꯑꯗꯨꯒ ꯉꯁꯥꯏꯒꯤ ꯁꯂꯥꯝ ꯁꯅꯥ ꯍꯥꯏꯅ ꯀꯧꯔꯝꯕꯗꯨꯅ ꯅꯤꯡꯉꯣꯝꯕꯝ ꯑꯀꯣꯡ ꯀꯧꯔꯔꯦ ꯈꯥꯏꯇꯦꯝ ꯇꯦꯜꯂꯄꯅ ꯌꯥꯝꯕꯦꯝ ꯐꯒꯣ ꯀꯧꯋꯦ ꯌꯨꯅꯥꯝ ꯇꯣꯝꯕꯅ ꯂꯥꯡꯒꯣꯜ ꯂꯨꯀꯣꯏ ꯀꯧꯋꯦ ꯒꯣꯅꯣꯛ ꯊꯦꯡꯒ꯭ꯔꯥꯅ ꯃꯣꯏꯔꯥꯡ ꯂꯥꯂꯥꯝꯕ ꯀꯧꯅ ꯄꯣꯛꯂꯔꯦ ꯃꯔꯝ ꯑꯁꯤꯅ ꯂꯩꯅꯤꯡꯊꯧ ꯄꯥꯝꯃꯩꯕꯅ ꯑꯅꯤꯁꯨꯕ ꯈꯥꯒꯦꯝꯕꯒꯤ ꯃꯄꯣꯛꯅꯤ ꯈꯪꯅꯩꯌꯦ ꯍꯥꯏꯕꯗꯤ ꯉꯁꯥꯏꯒꯤ ꯄꯣꯔꯩ ꯃꯩꯇꯩ ꯂꯩꯕꯥꯛꯇ ꯈꯥꯒꯦꯝꯕꯒꯤ ꯃꯄꯣꯛ ꯑꯅꯤꯁꯨꯕꯗ ꯈꯥꯕꯩ ꯈꯔ ꯁꯥꯟꯅ ꯑꯣꯜꯂ ꯊꯨꯒꯥꯏꯌꯨ ꯍꯥꯏꯕꯗꯣ ꯑꯗꯨ ꯂꯥꯛꯀꯗꯣꯏꯅꯤꯀꯣ ꯑꯗꯨꯅ ꯄꯥꯝꯃꯩꯕꯁꯤ ꯈꯥꯒꯦꯝꯕꯒꯤ ꯃꯄꯣꯛ ꯑꯅꯤꯁꯨꯕꯅꯤ ꯍꯥꯏꯅ ꯈꯪꯅꯩꯌꯦꯕ ꯀꯔꯤ ꯃꯔꯝꯒꯤꯅꯣ ꯍꯥꯏꯔꯀꯥꯟꯗ ꯊꯥꯡ ꯈꯕꯨꯡꯕ ꯇꯥ ꯀꯧꯁꯨꯅꯥ ꯍꯥꯏꯕ ꯊꯥꯡ ꯑꯁꯤ ꯄꯥꯝꯃꯩꯕ ꯅꯤꯡꯊꯧꯅꯁꯨ ꯄꯥꯏꯔꯝꯃꯤꯅꯦꯕ ꯃꯩꯇꯩꯒꯤ ꯏ ꯁꯦꯡꯗꯕ ꯑꯃꯠꯇꯅ ꯃꯅꯤꯄꯨꯔꯒꯤ ꯃꯩꯇꯩ ꯂꯩꯕꯥꯛꯀꯤ ꯊꯥꯡ ꯍꯧꯖꯤꯛꯀꯤ ꯍꯥꯏꯕ ꯊꯥꯡ ꯈꯕꯨꯡꯕ ꯇꯥ ꯀꯧꯁꯨꯅꯥꯁꯤ ꯄꯥꯏꯕ ꯉꯝꯕ ꯅꯠꯇꯦꯕ ꯃꯌꯥꯝ ꯀꯣ ꯋꯥꯔꯤ ꯌꯥꯝ ꯂꯩꯈ꯭ꯔꯦ ꯑꯗꯨ ꯃꯊꯪ ꯁꯨꯝ ꯇꯥꯖꯔꯛꯀꯦ ꯇꯥꯃꯤꯟꯅꯁꯤ ꯃꯇꯨꯡꯗ ꯂꯩꯅꯤꯡꯊꯧ ꯒꯥꯔꯤꯅꯤꯋꯥꯁ ꯄꯥꯝꯃꯩꯕ ꯅꯤꯡꯊꯧꯒꯤ ꯁꯅꯥ ꯍꯇꯛꯇ ꯅꯣꯡꯆꯨꯞ ꯁꯤꯂꯣꯠ ꯂꯩꯄꯥꯛꯇꯒꯤ ꯁꯟꯗꯤꯗꯥꯁ ꯀꯧꯕ ꯂꯝꯕꯣꯏꯕ ꯑꯃ ꯊꯣꯔꯛꯇꯨꯅ ꯔꯥꯃꯗꯤ ꯂꯝꯆꯠ ꯑꯔꯨꯕꯨ ꯆꯠꯂꯦ ꯍꯥꯏꯕꯗꯤ ꯑꯩꯈꯣꯏꯒꯤ ꯅꯣꯡꯆꯨꯞ ꯃꯥꯏꯀꯩꯔꯣꯝꯗꯒꯤ ꯃꯌꯥꯡ ꯂꯝꯕꯣꯏꯕ ꯑꯃ ꯂꯥꯛꯑꯒ ꯃꯅꯤꯄꯨꯔꯗ ꯑꯩꯈꯣꯏꯒꯤ ꯁꯟꯗꯤꯗꯥꯏ ꯒꯣꯁꯥꯏ ꯑꯃꯗꯤ ꯄꯥꯝꯃꯩꯕ ꯃꯈꯣꯏꯅꯤ ꯄꯨꯜꯂꯒ ꯍꯤꯟꯗꯨꯒꯤ ꯌꯥꯝꯅ ꯂꯨꯔꯕ ꯔꯥꯃ ꯙꯔꯃ ꯑꯁꯤ ꯆꯠꯂꯦ ꯍꯥꯏꯕꯅꯤꯀꯣ ꯑꯗꯨꯅ ꯃꯅꯤꯄꯨꯔꯗ ꯏꯍꯥꯟ ꯍꯥꯟꯅ ꯙꯔꯃ ꯁꯟꯗꯣꯔꯛꯄꯁꯤ ꯍꯤꯟꯗꯨ ꯁꯟꯗꯣꯔꯛꯄꯁꯤ 1709 ꯍꯥꯏꯕ ꯃꯇꯝ ꯑꯁꯤꯗ ꯁꯟꯗꯤꯗꯥꯏ ꯒꯣꯁꯥꯏ ꯑꯃꯗꯤ ꯄꯥꯝꯃꯩꯕ ꯃꯨꯅꯤꯅ ꯂꯧꯈꯤꯕ ꯔꯥꯃ ꯙꯔꯃ ꯑꯗꯨꯅꯤꯀꯣ ꯃꯌꯥꯝꯀꯣ ꯑꯗꯨ ꯆꯠꯂꯦꯕ ꯑꯧꯗꯤ ꯍꯧꯅ ꯃꯩꯇꯩ ꯂꯩꯕꯥꯛꯁꯦ ꯑꯋꯥꯕ ꯍꯧꯔꯦ ꯍꯥꯏꯅ ꯈꯪꯉꯨ ꯍꯥꯏꯕꯀꯣ ꯃꯌꯥꯝꯀꯣ ꯁꯤꯗꯒꯤꯗꯤ ꯑꯩꯈꯣꯏꯒꯤ ꯃꯩꯇꯩ ꯂꯩꯕꯥꯛꯁꯦ ꯑꯋꯥꯕ ꯍꯧꯔꯦ ꯍꯥꯏꯅ ꯈꯪꯉꯨ ꯍꯥꯏꯀꯣ ꯍꯧꯔꯛꯄꯒꯤ ꯃꯇꯧꯗꯤ ꯃꯩꯇꯩ ꯂꯩꯄꯥꯛꯀꯤ ꯆꯥꯛꯆꯥ ꯌꯨꯊꯛ ꯄꯨꯝꯅꯃꯛ ꯑꯣꯟꯅ ꯇꯩꯅꯔꯦ ꯑꯩꯈꯣꯏꯅ ꯍꯥꯟꯅ ꯆꯥꯔꯝ ꯊꯛꯑꯝꯕꯗꯨ ꯑꯣꯟꯅꯔꯦ ꯃꯑꯣꯡ ꯊꯤꯔꯦ ꯂꯩꯅꯤꯡꯊꯧ ꯀꯧꯔꯝꯕꯗꯒꯤ ꯃꯍꯥꯔꯥꯖ ꯀꯧꯅꯔꯦꯀꯣ ꯍꯥꯏꯕꯗꯤ ꯑꯩꯈꯣꯏ ꯂꯩꯅꯤꯡꯊꯧ ꯀꯧꯔꯝꯕꯗꯒꯤ ꯍꯧꯖꯤꯛ ꯃꯍꯥꯔꯥꯖ ꯍꯥꯏꯅ ꯀꯧꯈ꯭ꯔꯦꯀꯣ ꯃꯤ ꯃꯔꯣꯟ ꯌꯥꯟꯁꯤꯜꯂꯛꯑꯦꯀꯣ ꯂꯩꯔꯦꯝꯕꯤ ꯀꯧꯔꯝꯕꯗꯒꯤ ꯇꯣꯛꯇꯨꯅ ꯃꯍꯥꯔꯥꯅꯤ ꯍꯥꯏꯅ ꯀꯧꯔꯔꯦ ꯁꯟꯗ꯭ꯌꯥꯁ ꯄꯨ ꯒꯨꯔꯨ ꯁ꯭ꯋꯥꯃꯤ ꯑꯣꯏꯅ ꯍꯥꯞꯄꯦꯕ ꯉꯁꯥꯏꯒꯤ ꯏꯄꯨ ꯃꯆꯧꯁꯤꯡꯁꯦ ꯂꯣꯏꯅꯃꯛ ꯇꯥꯟꯊꯣꯛꯈ꯭ꯔꯒ ꯑꯩꯈꯣꯏꯒꯤ ꯇꯥꯟꯊꯣꯛꯄꯗꯤ ꯅꯠꯇꯦ ꯃꯥꯒꯤ ꯋꯥ ꯏꯟꯗꯕꯤꯗ ꯁꯟꯗꯤꯗꯥꯏ ꯒꯣꯁꯥꯏꯕꯨ ꯑꯩꯈꯣꯏꯒꯤ ꯒꯨꯔꯨ ꯁ꯭ꯋꯥꯃꯤ ꯑꯣꯏꯅ ꯂꯧꯔꯦꯕ ꯃꯌꯥꯝꯀꯣ ꯑꯗꯒꯤ ꯂꯩꯃ ꯄꯤꯔꯦ ꯋꯥꯈꯥꯒꯤ ꯂꯩꯃꯁꯤꯡꯗ ꯂꯩꯔꯦ ꯎꯔꯨꯄꯥꯠ ꯀꯠꯂꯦ ꯃꯩꯇꯩꯒꯤ ꯂꯩꯄꯥꯛ ꯄꯟꯗꯤꯠꯁꯤꯡꯅ ꯇꯨꯃꯤꯟꯅ ꯋꯥ ꯉꯥꯡꯗꯅ ꯂꯩꯅꯔꯦ ꯃꯇꯨꯡꯗ ꯁꯟꯗꯤꯗꯥꯁꯀ ꯒꯥꯔꯤꯅꯤꯋꯥꯁꯀ ꯂꯧꯔꯦꯝꯕ ꯈꯣꯡꯅꯥꯡ ꯊꯥꯕ ꯊꯣꯡ ꯍꯤꯃꯥꯏꯕ ꯀꯣ ꯊꯣꯡꯄ ꯍꯤꯃꯥꯏꯕ ꯑꯁꯤꯅ ꯍꯤꯌꯥꯡ ꯍꯤꯔꯦ ꯏꯁꯝ ꯆꯥꯏꯕ ꯇꯣꯡꯗꯨꯅ ꯈꯥ ꯂꯝ ꯂꯣꯛꯇꯥꯛ ꯁꯝꯅ ꯐꯣꯕꯣꯜ ꯋꯥ ꯇꯝꯅ ꯎꯇꯣꯡ ꯆꯥꯕ ꯀꯨꯝꯂꯛꯑꯦ ꯍꯥꯏꯕꯗꯤ ꯃꯌꯥꯝ ꯁꯤꯒꯤ ꯃꯇꯨꯡꯗ ꯑꯩꯈꯣꯏꯒꯤ ꯁꯟꯗꯤꯗꯥꯏ ꯒꯣꯁꯥꯏꯅꯦ ꯄꯥꯝꯃꯩꯕꯅꯦ ꯁꯟꯗꯤꯗꯥꯏ ꯒꯣꯁꯥꯏꯅꯦ ꯑꯗꯒꯤ ꯄꯥꯝꯃꯩꯕꯅꯦ ꯏꯄꯨ ꯈꯣꯡꯅꯥꯡ ꯊꯥꯕꯅꯦ ꯊꯣꯡꯕ ꯍꯤꯃꯥꯏꯕꯅꯦ ꯃꯈꯣꯏ ꯃꯔꯤ ꯑꯩꯈꯣꯏꯒꯤ ꯏꯕꯨꯙꯧ ꯄꯥꯈꯪꯕꯒꯤ ꯍꯤꯌꯥꯡ ꯍꯤꯔꯦꯟ ꯏꯁꯝ ꯆꯥꯏꯕꯤ ꯇꯣꯡꯗꯨꯅ ꯑꯩꯈꯣꯏꯒꯤ ꯂꯣꯛꯇꯥꯛꯇ ꯐꯧꯕꯥꯜꯗ ꯂꯥꯛꯇꯨꯅ ꯆꯥꯛ ꯆꯥꯅꯕꯒꯤ ꯎꯇꯣꯡ ꯆꯥꯛ ꯆꯥꯅꯕꯒꯤ ꯂꯥꯛꯂꯦꯀꯣ ꯂꯣꯛꯇꯥꯛ ꯃꯌꯥꯏ ꯌꯧꯔꯛꯄꯗ ꯍꯤꯌꯥꯡ ꯍꯤꯔꯦꯜ ꯏꯁꯝ ꯆꯥꯏꯕꯅ ꯉꯔꯪ ꯉꯪꯗꯨꯅ ꯆꯔꯥꯡ ꯏꯁꯝ ꯆꯔꯞ ꯆꯥꯗꯅ ꯏꯁꯤꯡꯗ ꯂꯨꯞꯀꯦ ꯇꯧꯔꯛꯂꯦ ꯍꯥꯏꯕꯗꯤ ꯉꯁꯥꯏꯒꯤ ꯏꯕꯨꯙꯧ ꯄꯥꯈꯪꯕꯒꯤ ꯍꯤꯌꯥꯡ ꯍꯤꯔꯦꯜ ꯑꯁꯤ ꯂꯣꯛꯇꯥꯛ ꯃꯌꯥ ꯌꯧꯕ ꯃꯇꯝꯗ ꯆꯔꯥꯡ ꯌꯥꯝ ꯍꯧꯋꯦꯕ ꯃꯌꯥꯝꯀꯣ ꯆꯔꯥꯡꯗꯨ ꯆꯥꯔꯒ ꯍꯤꯁꯦ ꯂꯨꯞꯀꯦ ꯍꯥꯏꯅ ꯇꯧꯔꯛꯑꯦꯕꯀꯣ ꯃꯌꯥꯝꯀꯣ ꯃꯗꯨꯗ ꯅꯤꯡꯊꯦꯝꯅ ꯃꯗꯨꯗ ꯁꯟꯗꯤꯗꯥꯏ ꯒꯣꯁꯥꯏꯅ ꯄꯥꯝꯃꯩꯕꯒꯤ ꯊꯥꯡ ꯈꯕꯨꯡꯕ ꯁꯠꯇꯣꯛꯇꯨꯅ ꯍꯤ ꯃꯌꯥꯏꯗ ꯌꯥꯜꯂꯦ ꯍꯤ ꯏꯁꯝ ꯆꯥꯏꯕꯁꯨ ꯇꯥꯎꯈꯠꯂꯦ ꯊꯥꯡꯐꯝꯁꯨ ꯏꯅ ꯌꯥꯝꯅ ꯊꯣꯛꯂꯦ ꯍꯤꯁꯦ ꯃꯁꯥꯅ ꯊꯛ ꯅꯤꯛꯂꯦ ꯍꯤ ꯌꯥꯝꯅ ꯍꯥꯏꯔꯦ ꯁꯟꯗꯤꯗꯥꯅ ꯈꯥꯝꯕꯁꯨ ꯉꯝꯗ꯭ꯔꯦ ꯍꯥꯏꯕꯗꯤ ꯉꯁꯥꯏꯒꯤ ꯏꯕꯨꯙꯧ ꯄꯥꯈꯪꯕꯗ ꯌꯥꯜꯂꯨꯔꯕꯅꯤꯅ ꯉꯁꯥꯏꯒꯤ ꯍꯤ ꯑꯗꯨ ꯂꯨꯞꯀꯦꯅ ꯇꯧꯔꯛꯄ ꯑꯗꯒꯤ ꯑꯩꯈꯣꯏꯒꯤ ꯍꯤꯁꯦ ꯍꯥꯏꯔꯛꯄꯒꯤ ꯋꯥꯅꯤꯀꯣ ꯃꯁꯤꯗ ꯁꯟꯗꯤꯗꯥꯏ ꯒꯣꯁꯥꯏꯅ ꯈꯥꯝꯕꯁꯨ ꯉꯝꯗ꯭ꯔꯦ ꯀꯣ ꯃꯌꯥꯝꯀꯣ ꯄꯥꯝꯃꯩꯕꯅ ꯍꯥꯏꯖꯩ ꯀꯅꯥꯗ ꯏꯄꯨ ꯈꯣꯡꯅꯥꯡ ꯊꯥꯕꯗ ꯄꯥꯝꯃꯩꯕꯅ ꯀꯨꯔꯨ ꯀꯔꯝ ꯇꯧꯁꯤꯒꯦ ꯈꯥꯝꯕꯤꯗ꯭ꯔꯕꯗꯤ ꯍꯥꯏꯖꯩꯀꯣ ꯑꯗꯣ ꯈꯣꯡꯅꯥꯡ ꯊꯥꯕꯅ ꯑꯃꯨꯛ ꯍꯥꯏ ꯏꯄꯨ ꯈꯣꯡꯅꯥꯡ ꯊꯥꯕꯅ ꯍꯥꯏ ꯂꯩꯅꯤꯡꯊꯧ ꯇꯣꯛꯑꯣ ꯁꯥꯎꯒꯅꯨ ꯑꯁꯣꯛꯄꯁꯨ ꯑꯅꯥꯕꯁꯨ ꯇꯥꯏꯁꯤꯜꯂꯣ ꯍꯥꯏꯅ ꯁꯤꯠ ꯅꯥꯟꯕꯗ ꯇꯥꯏꯁꯤꯜꯂꯦ ꯉꯁꯥꯏꯒꯤ ꯁꯟꯗꯤꯗꯥꯏ ꯒꯣꯁꯥꯏꯅ ꯈꯥꯝꯕ ꯉꯝꯗꯕ ꯏ ꯈꯥꯝꯕ ꯉꯝꯗꯕ ꯊꯤꯡꯕ ꯉꯝꯗꯕ ꯑꯗꯨ ꯉꯁꯥꯏꯒꯤ ꯏꯄꯨꯅ ꯑꯃꯨꯛꯇꯪ ꯍꯥꯏꯕꯗ ꯂꯩꯅꯤꯡꯊꯧꯅꯁꯨ ꯌꯥꯕꯤꯔꯦ ꯑꯗꯨꯒ ꯌꯥꯜꯂꯝꯕ ꯏ ꯊꯣꯛꯑꯝꯕ ꯄꯨꯝꯅꯃꯛꯁꯨ ꯍꯟꯖꯤꯟꯈ꯭ꯔꯦ ꯃꯌꯥꯝꯀꯣ ꯄꯥꯝꯃꯩꯕꯅ ꯍꯥꯏꯌꯦ ꯀꯣ ꯀꯨꯔꯨ ꯀꯔꯤꯒꯤꯅꯣ ꯃꯥꯅ ꯆꯔꯥꯡ ꯏꯁꯝ ꯆꯥꯗꯅ ꯂꯨꯞꯀꯦ ꯇꯧꯕ ꯑꯁꯤꯕꯨꯅ ꯍꯥꯏꯕꯀꯣ ꯃꯌꯥꯝꯀꯣ ꯑꯗꯨ ꯃꯁꯤꯗ ꯑꯩꯈꯣꯏ ꯏꯄꯨ ꯈꯣꯡꯅꯥꯡꯊꯥꯕꯅ ꯍꯥꯏ ꯅꯕꯨꯛ ꯇꯝꯅ ꯇꯥꯎ ꯍꯤ ꯑꯁꯤꯗꯤ ꯅꯕꯨꯙꯧ ꯄꯥꯈꯪꯕꯅꯦ ꯅꯪꯅ ꯃꯤꯒꯤ ꯂꯝꯆꯠ ꯇꯝꯕꯅꯤꯅ ꯌꯥꯗ꯭ꯔꯦ ꯑꯃꯁꯨꯡ ꯃꯤꯔꯩꯕꯥꯛ ꯇꯣꯉꯥ ꯑꯃ ꯇꯣꯡꯕ ꯑꯁꯤꯅ ꯌꯥꯗꯅ ꯂꯩꯍꯧꯒꯦ ꯇꯧꯕꯅꯤ
asumna hairabada ningthona haijai turu tohonbiganu khambiyo haijai ko ode ipuna mu hai lengthau chalo tawgunu haina hairagle moirang phawagi sangpham da thunglare chaba thakpa loiraga pamaibana phamtopta sandidasna phamlenda konang thabana mongsokta phamme makoi ahumna wangang na de tumin leringai da konang thaba mathantana leibaki lakadaba thorom kari leibunu haina milang usilaga asum wakhal leringai matamda ngapum chienda maite leibaki awapi na ba thang tadet thunglare mayam akoigi ipusina saksa balure matungda maite gi leibaki sa karam phattaba nungai taba lakani haina sum mana yengo matamsida akoigi ngapum chingen haibadi mayana khangngune ko akoigi ziri rom site ga haitare ko ziri rom labiro asomdagi akoigi thang tare hadna koi shani haise maite leibak ta awa pi na bagi tamta yawrok le haibadi ko mayam ada mayam ngasi gi di matang jelo sinjage mayam hayang sande numisida hayang akoi hai lakadab sande numisida ko mayam ko aisu soidna sigi makha mu cha sajage mayam ngasi gi di matang jelo sinjage mayam yai frame mayam ya family mayam aigi channel sib nuai bata gadi mayam follow to birom mayam aduga YouTube channel bata gadi mayam subscribe to birom mayam yai frame mayam